ꯃꯥꯗꯤ ꯐꯥꯖꯧ ꯊꯃꯣꯏꯒꯤ ꯇꯦꯂꯪꯒꯥ ꯂꯪꯆꯥꯛꯇꯒꯤ ꯀꯤꯍꯧꯗꯅ ꯊꯥꯔꯕꯅꯤ꯫ ꯍꯥꯏ ꯃꯌꯥꯝ, ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯌꯥꯝ, ꯉꯁꯤꯁꯦ ꯃꯌꯥꯝꯒꯤꯗꯃꯛꯇ ꯄ꯭ꯔꯦꯡꯛ ꯑꯃ ꯄꯨꯅ ꯂꯥꯛꯑꯦꯕꯀꯣ꯫ ꯄ꯭ꯔꯦꯡꯛꯁꯦ ꯀꯩꯗꯧꯗꯣꯏꯅꯣ ꯍꯥꯏꯗ, ꯑꯩꯈꯣꯏꯒꯤ ꯍꯟꯗꯛ ꯏꯁꯤꯡ ꯆꯥꯎꯕꯁꯦ, ꯏꯁꯤꯡ, ꯌꯨꯝ ꯏꯁꯤꯡ ꯆꯪꯕꯁꯦ, ꯑꯗꯣ ꯂꯩꯕꯥꯛꯁꯦ ꯑꯩꯈꯣꯏꯒꯤ ꯄꯨꯝꯊꯔꯛꯄꯩ ꯅꯝꯊꯤꯕ ꯍꯧꯔꯛꯑꯦꯕꯀꯣ, ꯃꯅꯝ ꯈꯔ ꯈꯔ ꯆꯦꯟꯕ ꯍꯧꯔꯛꯑꯦꯕ꯫ ꯑꯗꯣ ꯁꯦꯡꯗꯣꯛꯎ ꯈꯣꯠꯇꯣꯛꯎ ꯍꯥꯏꯅ ꯑꯩ ꯏꯁꯧ ꯇꯧꯒꯦꯕ, ꯃꯥ ꯁꯥꯎꯗꯅ ꯃꯥ ꯁꯦꯡꯗꯣꯛꯇ꯭ꯔꯦꯕ, ꯋꯥꯁꯨ ꯋꯥꯔꯦꯕ ꯃꯥꯁꯦꯀꯣ꯫ ꯑꯗꯣ ꯍꯧꯖꯤꯛꯁꯦ ꯑꯩꯅ ꯁꯦꯡꯗꯣꯛꯎ ꯍꯥꯏꯅ ꯏꯁꯧ ꯇꯧꯒꯦ, ꯃꯥ ꯀꯔꯤ ꯔꯤꯌꯦꯛꯁꯟ ꯂꯥꯛꯀꯦ ꯌꯦꯡꯁꯦꯕꯀꯣ꯫ ꯑꯗꯨꯒ ꯃꯥꯁꯦ ꯉꯁꯤ ꯆꯥꯛꯀꯧꯕꯒꯤ ꯀꯟꯅ ꯏꯃꯨꯡꯗ ꯀꯩꯅꯣ ꯇꯧꯔꯦꯕ, ꯁꯦꯡꯗꯣꯛ ꯈꯣꯠꯇꯣꯛꯅ ꯇꯧꯔꯦꯕꯀꯣ, ꯑꯩꯈꯣꯏꯒꯤ ꯌꯨꯝ, ꯍꯧꯖꯤꯛ ꯂꯩꯔꯤꯕ ꯌꯨꯝꯁꯤꯗ, ꯔꯨꯝꯁꯤꯗ꯫ ꯑꯗꯣ ꯑꯩꯒꯤ ꯃꯣꯕꯥꯏꯜꯁꯤꯒꯤ ꯄ꯭ꯔꯣꯕ꯭ꯂꯦꯝ ꯑꯃꯁꯨ ꯂꯩꯔꯦ, ꯀꯩꯅꯣ ꯍꯥꯏꯗꯤ ꯃꯇꯣꯝ ꯃꯇꯣꯝꯗ ꯚꯤꯗꯤꯑꯣꯁꯦ ꯄ꯭ꯔꯞ ꯄ꯭ꯔꯞ ꯇꯠꯄ ꯍꯥꯏꯇꯥꯔꯦꯀꯣ꯫ ꯑꯗꯣ ꯚꯤꯗꯤꯑꯣꯁꯦ ꯇꯠꯄꯒꯤ ꯃꯇꯥꯡꯗꯨꯗ ꯀꯃꯥꯏꯅ ꯇꯧꯗꯣꯏꯅꯣꯗꯤ ꯈꯪꯗꯦ꯫ ꯑꯩ ꯑꯗꯨ ꯇꯥꯏꯃꯤꯡ ꯌꯦꯡꯉ ꯌꯦꯡꯉꯒ ꯁꯨꯝ ꯀꯩꯅꯣ ꯇꯧꯖꯔꯛꯀꯦ꯫ ꯑꯗꯨ ꯃꯔꯛ ꯃꯔꯛꯇ ꯑꯩ ꯁꯨꯝ ꯑꯩꯈꯣꯏꯒꯤ ꯁ꯭ꯀ꯭ꯔꯤꯟ ꯑꯦꯗ ꯂꯥꯛꯄ ꯍꯥꯏꯇꯥꯔꯦ, ꯑꯗꯨꯗꯨꯅ ꯑꯗꯨ ꯚꯤꯗꯤꯑꯣꯁꯦ ꯃꯇꯣꯝ ꯃꯇꯣꯝꯗ ꯄ꯭ꯔꯞ ꯄ꯭ꯔꯞ ꯇꯠꯂꯦꯕ꯫ ꯑꯗꯨꯗꯤ ꯃꯌꯥꯝ ꯌꯦꯡꯃꯤꯟꯅꯔꯁꯤ꯫ ꯃꯥꯒꯤ ꯀꯩꯅꯣꯁꯦ, ꯑꯩ ꯏꯟꯇ꯭ꯔꯣꯁꯦ ꯊꯣꯡꯒꯥꯟꯗ ꯊꯣꯛꯂꯒ ꯇꯧꯕꯅꯦꯕꯀꯣ꯫ ꯑꯗꯨꯗꯤ ꯃꯌꯥꯝ ꯌꯦꯡꯃꯤꯟꯅꯔꯁꯤ ꯃꯥꯒꯤ ꯔꯤꯌꯦꯛꯁꯟꯁꯦ ꯀꯩꯗꯧꯒꯦ ꯍꯥꯏꯅ꯫ ꯂꯩꯇ ꯃꯥꯜꯂꯦ꯫ ꯇꯥꯕ꯭ꯔꯥ? ꯀꯥꯏꯗꯅꯣ? ꯁꯤꯔꯦ, ꯋꯥ꯫ ꯃꯩ ꯂꯩꯇ꯭ꯔꯣ? ꯂꯩꯇꯦ꯫ ꯃꯩ ꯂꯩꯔꯦ, ꯐꯤ ꯑꯃ ꯊꯥꯖꯤꯜꯂꯛꯎꯁꯦ, ꯆꯥꯝꯃ ꯊꯣꯡꯅꯕ꯫ ꯅꯪ ꯀꯩꯅꯣ ꯁꯨꯗꯣꯏꯔꯣ, ꯊꯕꯛꯁꯦ ꯁꯨꯗꯣꯏꯔꯣ, ꯃꯥꯡꯒꯣꯜ ꯁꯨꯗꯣꯏꯔꯣ? ꯑꯗꯨꯒ ꯁꯨꯅꯤ꯫ ꯐꯦꯟ ꯁꯨꯅ ꯍꯥꯏꯗꯤ ꯐꯦꯟꯗꯣ꯫ ꯃꯩꯁꯨ ꯂꯩꯇꯦ, ꯐꯦꯟ ꯊꯥꯖꯤꯜꯂꯛꯑꯗꯤ꯫ ꯀꯩꯅꯣ ꯅꯪ ꯀꯩꯅꯣ ꯇꯧꯔꯦ, ꯑꯗꯣ ꯑꯂꯨꯕ ꯃꯐꯝꯁꯤꯗ ꯁꯨꯝ ꯀꯩꯅꯣ ꯇꯧꯗꯅ ꯂꯩ, ꯁꯦꯡꯗꯣꯛꯑ ꯂꯩ꯫ ꯀꯩꯅꯣ ꯃꯅꯨꯡꯗ ꯂꯩꯕꯥꯛꯀꯨꯝꯕ, ꯏꯃꯨꯡꯗ ꯂꯩꯕꯥꯛꯀꯨꯝꯕ ꯀꯩꯅꯣꯁꯤ ꯀꯩꯅꯣ ꯇꯧꯗꯦ ꯍꯥꯏꯔꯦ꯫ ꯁꯤ ꯁꯦꯡꯗꯣꯛ, ꯏꯃꯨꯡ ꯌꯨꯝꯖꯥꯎꯒꯤ ꯂꯩꯕꯥꯛ ꯄꯨꯝꯃꯤꯕ ꯄꯠꯂꯤꯕ ꯀꯩꯅꯣꯁꯦ ꯍꯥꯟꯅ ꯁꯦꯡꯗꯣꯛ ꯌꯥꯗ꯭ꯔꯤꯅꯦ꯫ ꯅꯨꯡꯉꯥꯏꯕꯤꯔꯦ, ꯅꯪ ꯁꯦꯡ ꯌꯥꯗ꯭ꯔꯣ? ꯑꯩ ꯈꯣꯡ ꯌꯥꯗ꯭ꯔꯦ, ꯄꯨꯝꯅ ꯂꯣꯏꯔꯦ, ꯈꯣꯡ ꯈꯨꯠꯁꯦ ꯄꯨꯝꯅ ꯂꯣꯏꯔꯦ꯫ ꯑꯩꯗꯤ ꯅꯪꯒꯤ ꯈꯣꯡꯗꯅꯤ ꯄꯨꯝꯃꯤꯕ, ꯑꯩꯗꯤ ꯍꯛꯆꯥꯡ ꯄꯨꯝꯅꯃꯛ ꯂꯣꯏ ꯄꯨꯝ ꯂꯣꯏꯔꯦ꯫ ꯅꯪꯒꯤ ꯅꯪ ꯉꯁꯥꯏ ꯑꯉꯥꯡ ꯄꯀꯥ ꯀꯩꯅꯣꯁꯤꯒ ꯑꯗꯨꯝ ꯁ꯭ꯋꯥꯏ ꯂꯨꯔꯒ ꯌꯥꯕ꯭ꯔꯅꯦ? ꯅꯔꯥꯏꯕꯛ ꯐꯩ꯫ ꯑꯁꯤ ꯈꯔꯁꯤ ꯑꯣꯠꯇꯦ, ꯁꯣꯝ ꯅꯥꯀꯟ ꯇꯧꯕꯤꯌꯨ꯫ ꯊꯣꯛꯄ ꯆꯠꯂꯣ, ꯑꯥꯗ ꯆꯠ ꯊꯕꯛ ꯁꯨꯔꯦ꯫ ꯏꯁ, ꯅꯨꯡꯉꯥꯏꯔꯦꯍꯦ꯫ ꯉꯝꯖꯗ꯭ꯔꯦ, ꯉꯝꯖꯗ꯭ꯔꯦ꯫ ꯉꯝꯖꯔꯔꯣꯏ꯫ ꯁꯨꯡꯉꯝ ꯉꯝꯖꯔꯔꯣꯏ, ꯃꯤ ꯊꯥꯗꯒꯦ ꯊꯥꯗꯧ꯫ ꯑꯩ ꯍꯛꯆꯥꯡꯒꯁꯦ ꯉꯝꯖꯗ꯭ꯔꯕꯅꯤ, ꯐꯪꯉꯨ ꯅꯪ ꯑꯩꯉꯣꯟꯗ ꯑꯩ ꯌꯥꯝꯅ ꯄꯥꯡꯒꯜꯁꯦ ꯀꯟꯕ ꯃꯤꯅꯤ꯫ ꯅꯠꯇꯦꯅꯦ, ꯅꯪꯅ ꯀꯩꯅꯣꯅꯦ, ꯑꯁꯤꯒꯤ ꯀꯩꯅꯣꯁꯤꯗ ꯑꯀꯪꯕꯁꯤꯗ ꯁꯨꯝ ꯇꯧ ꯂꯩꯔꯤꯁꯦ ꯀꯔꯤꯒꯤꯅꯣꯕ? ꯅꯪ ꯑꯁꯤꯗꯤ ꯏꯀꯣꯝ ꯀꯣꯝꯕ ꯅꯆꯥꯅꯨꯄꯤꯅꯐꯥꯎ ꯉꯝꯒꯅꯤꯅꯦ꯫ ꯑꯥꯗꯒꯤ ꯂꯩꯕꯥꯛ ꯄꯨꯝꯊꯔꯛꯏꯕ ꯍꯥꯏꯁꯦ ꯍꯥꯟꯅ ꯂꯩꯕꯥꯛ ꯍꯨꯠꯇꯣꯛꯇꯅ ꯍꯨꯠꯇꯣꯛꯇꯅ ꯇꯧꯕ ꯌꯥꯗ꯭ꯔꯅꯦ? ꯆꯠꯂꯣꯍꯦ, ꯊꯕꯛ ꯁꯨꯔ ꯆꯠꯂꯣ, ꯂꯧꯔ, ꯆꯤꯟ ꯊꯤꯔꯛꯀꯅꯤ, ꯊꯣꯛꯑꯣ, ꯊꯣꯛ꯫ ꯊꯣꯛ, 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 ꯋꯥꯏ ꯇꯩꯒꯦ, ꯊꯣꯛ, ꯋꯥ, ꯁ꯭ꯋꯥꯏꯗꯒꯤ ꯋꯥ ꯉꯥꯡ ꯂꯩꯅꯨ, ꯊꯣꯛꯑꯣ ꯑꯗꯨꯝ꯫ ꯅꯪ ꯁꯦꯡꯗꯣꯛꯀꯦ ꯍꯥꯏꯔ ꯁꯦꯡꯗꯣꯛ ꯌꯥꯔꯦ ꯅꯪ꯫ ꯇꯜꯂꯤꯀꯣ ꯗꯥ ꯅꯟꯖꯤꯕꯣ, ꯑꯩ ꯁꯥꯎꯔꯛꯇꯣꯔꯦ꯫ ꯅꯠꯇꯦ, ꯑꯍꯥꯎꯕꯗ ꯆꯥꯅꯤꯡꯕꯒꯤ ꯃꯑꯣꯡꯅꯤꯅꯦ ꯅꯣꯏꯒꯤꯁꯦ꯫ ꯂꯨꯕ ꯃꯐꯝꯁꯤꯗ ꯑꯗꯨꯝ ꯀꯩꯅꯣ ꯇꯧ ꯂꯩ꯫ ꯑꯗꯒꯤ ꯀꯩꯅꯣꯁꯤꯗꯤ ꯅꯨꯄꯤ ꯑꯃ ꯑꯣꯏꯕꯒꯤ ꯁꯦꯡꯗꯣꯛꯇꯅ ꯈꯣꯠꯇꯣꯛꯇꯅ ꯇꯩꯊꯣꯛ ꯅꯥꯟꯊꯣꯛꯇꯅ ꯃꯌꯥꯡ ꯅꯨꯄꯤꯅ ꯇꯧꯔꯤꯗꯣ ꯌꯦꯡꯉꯨ ꯆꯠꯂꯨ꯫ ꯃꯌꯥꯡ ꯅꯨꯄꯤꯅ ꯃꯣꯏꯒꯤ ꯃꯌꯨꯝ ꯆꯪꯉꯤꯕ ꯁꯨꯃꯥꯡꯗꯨꯗ ꯇꯩꯊꯣꯛꯇꯅ ꯅꯥꯟꯊꯣꯛꯇꯅ ꯇꯧꯍꯧꯔꯤꯗꯣ ꯌꯦꯡꯉꯨ꯫ ꯅꯣꯏꯅ ꯈꯤꯇꯪ ꯀꯩꯅꯣ ꯇꯧꯕꯁꯤꯒ ꯀꯩꯅꯣꯅꯦ, ꯌꯥꯝ ꯌꯥꯝ ꯊꯨꯝꯃꯗꯅ, ꯀꯥꯕꯗꯣ ꯊꯨꯝꯃꯝꯕꯁꯤꯒ꯫ ꯑꯩ ꯑꯗꯨ ꯇꯧ ꯂꯩꯔꯗꯤ ꯑꯩ ꯊꯕꯛꯇꯨ ꯁꯨꯕꯗ, ꯊꯕꯛꯇꯨ ꯁꯤꯠꯂꯦꯅ ꯇꯧꯕꯩ ꯋꯥꯅꯤꯅꯦ꯫ ꯑꯗꯨ ꯐꯔꯦ, ꯀꯩꯗꯧꯔꯒꯦ, ꯂꯩꯖꯅꯤꯗꯅ, ꯑꯗꯨꯝ ꯂꯩꯖꯅꯤ, ꯍꯌꯦꯡ ꯋꯥꯏ ꯁꯦꯡꯒꯅꯤ, ꯂꯩꯒꯦ ꯂꯩꯖꯅꯤ꯫ ꯑꯩꯃꯥ, ꯂꯥꯏꯅꯥ ꯂꯥꯏꯊꯨꯡ ꯄꯣꯛꯂꯛꯇꯣꯏꯁꯦ꯫ ꯑꯩ ꯉꯝꯃꯣꯏꯕ꯫ ꯑꯩꯗꯤ ꯉꯝꯃꯣꯏ ꯁꯦꯡꯕ꯫ ꯅꯪ ꯁꯦꯡꯒꯦ ꯍꯥꯏꯔ ꯁꯦꯡꯉꯣ ꯍꯥꯏꯔꯦ ꯅꯪ? ꯁꯤꯒꯤ ꯁꯦꯡꯁꯦ ꯂꯥꯛ ꯂꯪꯈꯤꯗꯣꯔꯕꯅꯤ ꯑꯩꯅ꯫ ꯅꯪ ꯁꯦꯡꯒꯦ ꯍꯥꯏꯔ ꯁꯦꯡꯉꯣ ꯍꯥꯏꯔ? ꯁꯦꯡꯅꯤꯡꯉꯦ ꯁꯦꯡꯒꯅꯤ, ꯁꯦꯡꯅꯤꯡꯗꯦ ꯇꯣꯛꯀꯅꯤ, ꯅꯪ ꯅꯊꯧ भाई ने बोला करने का तो करने का। ꯀꯩ ꯇꯥꯒꯦ? ꯅꯪ ꯑꯁꯤꯗ ꯁꯦꯡꯕ ꯁꯦꯡꯕ ꯍꯥꯏꯅ ꯂꯥꯛꯑꯒ ꯊꯕꯛ ꯁꯨꯒꯦꯗꯤ ꯂꯩꯇꯗꯅ꯫ ꯅꯪ ꯑꯩ ꯏꯊꯧ ꯇꯥꯕ ꯇꯥꯗꯕ ꯑꯗꯨ ꯋꯥꯔꯤ ꯅꯠꯇꯦ꯫ ꯉꯁꯤ ꯇꯧꯐꯝ ꯊꯣꯛꯄ ꯅꯠꯇ꯭ꯔꯅꯦ? ꯅꯪ ꯑꯁꯤ ꯇꯩꯊꯣꯛ ꯅꯥꯟꯊꯣꯛꯄ ꯍꯥꯏꯁꯦ ꯅꯨꯄꯤꯒꯤ ꯊꯕꯛ ꯅꯠꯇ꯭ꯔꯅꯦ? ꯑꯩ ꯍꯣꯏ, ꯇꯧꯔꯤꯗꯣ꯫ ꯇꯩꯊꯣꯛꯀꯅꯦꯕ, ꯗꯥ, ꯑꯗꯨ ꯈꯤꯇꯪ ꯀꯟꯕꯤꯁꯅꯨꯕ꯫ ꯑꯩ ꯍꯧꯖꯤꯛ ꯅꯍꯥꯟ ꯏꯁꯤꯡ ꯆꯥꯎꯈꯤꯕꯒꯤ ꯂꯣꯁꯟ ꯈꯨꯅꯦꯝꯕꯒꯤ ꯍꯧꯖꯤꯛ ꯐꯥꯎꯕꯗꯤ ꯏꯁꯥꯁꯦ ꯑꯩ ꯆꯤꯟ ꯅꯨꯡꯁꯤꯠ ꯇꯧꯕ ꯀꯩꯅꯣ ꯄ꯭ꯔꯣꯕ꯭ꯂꯦꯝ ꯑꯣꯏꯁꯦ ꯄꯀꯥꯁꯤꯗ ꯁꯤꯗ ꯊꯕꯛ ꯁꯨꯕꯗ ꯅꯨꯡꯉꯥꯏꯇꯦꯕ꯫ ꯏꯃꯨꯡꯁꯦ ꯀꯩꯅꯣ ꯇꯧꯔꯗꯤ ꯏꯃꯨꯡꯗ ꯑꯩ ꯌꯥꯎꯔꯒ ꯄꯨꯟꯁꯤꯟꯕꯤꯗꯣ ꯍꯥꯟꯅ ꯇꯧꯗ꯭ꯔꯤꯗꯣ꯫ ꯇꯜꯂꯤꯕ ꯂꯣꯏꯔꯦꯕ꯫ ꯀꯔꯤꯝ ꯀꯩꯅꯣ ꯈꯪꯗꯦꯕ꯫ ꯑꯩ ꯐꯝꯅ ꯍꯤꯞꯅ ꯂꯩꯔꯤꯕ ꯅꯪ ꯉꯥꯡꯉꯤꯗꯣ꯫ ꯑꯁꯤ ꯃꯌꯥꯝꯁꯦ ꯄꯣꯠꯁꯦ ꯊꯥꯡꯒꯠꯈꯤꯕ ꯈꯣꯠꯀꯠꯈꯤꯕ ꯃꯌꯥꯝꯁꯦ ꯑꯁꯤ ꯃꯌꯥꯝꯁꯦ ꯃꯐꯝ ꯆꯥ ꯆꯥꯅ ꯊꯝꯃꯝꯅꯕ ꯌꯨ ꯌꯣꯜꯂꯛꯄꯗ ꯑꯩ ꯁꯪꯕ꯭ꯔꯥ? ꯁꯦꯀꯦꯟ ꯑꯃ ꯁꯪꯕ꯭ꯔꯥ ꯑꯩ? ꯍꯧꯖꯤꯛ ꯍꯧꯖꯤꯛ ꯁꯤꯗ ꯂꯩꯕ ꯌꯥꯔꯤꯅ ꯀꯩꯅꯣ? ꯈꯔ ꯂꯩꯈꯤꯁꯤꯅ ꯁꯤꯗ꯫ ꯀꯣꯟꯅ ꯇꯞ ꯇꯞꯅ ꯁꯦꯡꯒꯅꯤ꯫ ꯅꯪ ꯊꯕꯛ ꯁꯨꯕ ꯑꯗꯨꯝ ꯆꯥꯔꯤ, ꯃꯥꯡꯒꯣꯟꯗꯔ ꯁꯤꯗꯔ ꯑꯗꯨꯝ ꯁꯨꯔꯤꯗꯨꯗꯤ ꯅꯪ꯫ ꯅꯣꯏꯅ ꯑꯆꯧꯔꯦꯝ ꯀꯥꯔꯁꯨ ꯁꯨꯛ ꯌꯥꯝ ꯀꯥꯅꯤꯡꯉꯤꯁꯦ ꯀꯔꯤꯒꯤꯅꯣ ꯈꯪꯗꯦ꯫ ꯑꯆꯧꯔꯦꯝ ꯁꯨꯛ ꯌꯥꯝ ꯀꯥꯅꯤꯡꯉꯤꯁꯦ ꯀꯩꯒꯤꯅꯣꯕ ꯅꯣꯏꯅ? ꯅꯪꯅ ꯀꯗꯔ ꯄꯪꯇꯧ ꯇꯧꯔꯤꯗꯨꯅ ꯀꯔꯤꯒꯤꯅꯣꯕ? ꯀꯗꯔꯒꯤ ꯋꯥ ꯅꯠꯇꯦ, ꯄꯣꯏꯟꯠꯀꯤ ꯋꯥꯅꯤꯅꯦ, ꯄꯣꯏꯟꯠꯀꯤ꯫ ꯀꯔꯤ ꯄꯣꯏꯟꯠꯅꯣ? ꯀꯔꯤ ꯄꯣꯏꯟꯠꯅꯣ? ꯄꯣꯏꯟꯠꯀ ꯂꯩꯇꯦ ꯁ꯭ꯋꯥꯏꯁꯤꯗ, ꯄꯣꯏꯟꯠꯀꯤ ꯃꯊꯧ ꯇꯥꯗꯦ, ꯊꯣꯛꯄ ꯇꯧ꯫ ꯀꯔꯤ ꯄꯣꯏꯟꯠꯅꯣ? ꯊꯣꯛꯎ, ꯅꯈꯣꯡ ꯊꯣꯛꯎ꯫ ꯇꯧꯅꯔꯒ꯫ ꯅꯣꯏ ꯅꯄꯥ ꯇꯧꯔꯤꯔꯣꯁꯦ? ꯅꯃꯥ ꯅꯄꯥ ꯄꯜꯂꯛꯀꯅꯤ ꯍꯣꯡꯕꯗꯒꯤ꯫ ꯍꯟꯗꯛꯀ ꯍꯌꯦꯡ ꯂꯣꯏꯅ ꯀꯩꯗꯧꯕꯩ ꯌꯦꯡꯉꯣ꯫ ꯍꯟꯗꯛ ꯍꯌꯦꯡ ꯀꯩꯗꯧꯕꯩ? ꯅꯪ ꯀꯩꯗꯧꯗꯣꯏꯅꯣ? ꯅꯪ ꯀꯩꯗꯧꯗꯣꯏꯅꯣ? ꯅꯪ ꯅꯦꯠꯇ ꯅꯦꯠꯂꯨ ꯀꯩꯗꯧꯕꯩ ꯌꯦꯡꯉꯣ ꯑꯩꯅ? ꯅꯪ ꯀꯩꯗꯧꯗꯣꯏꯅꯣ? ꯅꯪ ꯅꯦꯠꯇ ꯅꯦꯠꯂꯨ ꯑꯩꯅ ꯀꯩꯗꯧꯔꯒ ꯌꯦꯡꯉꯣ? ꯅꯪ ꯉꯝꯃꯗꯤ ꯅꯦꯠꯂꯨ ꯌꯦꯡꯉꯣ꯫ ꯅꯦꯠꯀꯦ꯫ ꯑꯦ, ꯅꯦꯠꯂꯨ! ꯅꯦꯠꯀꯦ꯫ ꯊꯥꯡ ꯀꯗꯥꯏ? ꯊꯥꯡ ꯀꯛꯇꯣꯏꯅꯤ ꯅꯈꯣꯡ ꯍꯟꯗꯛꯇꯤ꯫ ꯅꯪ ꯆꯥ ꯉꯝꯗꯣꯏꯕ ꯑꯩꯉꯣꯟꯗ ꯊꯥꯡ? ꯊꯣꯛꯀ ꯆꯠꯂꯣ ꯑꯥꯗ꯫ ꯊꯣꯛꯄ ꯇꯧꯅꯤꯡꯗꯦ꯫ ꯀꯔꯤ ꯍꯥꯏꯗꯅ ꯇꯧꯗ ꯁꯥꯔꯤꯅꯣ ꯈꯪꯗꯦ ꯁ꯭ꯋꯥꯏꯁꯤꯗ꯫ ꯅꯪ ꯑꯃꯁꯤ ꯁꯦꯡꯗꯣꯛꯆꯣꯕ ꯅꯪ꯫ ꯏꯁꯤꯡ ꯆꯥꯎꯔꯛꯀꯅꯤ, ꯑꯩꯈꯣꯏ ꯏꯁꯤꯡ ꯆꯥꯎꯔꯛꯀꯅꯤ, ꯅꯪ ꯀꯩꯗꯧꯔꯣ, ꯄꯥꯟꯖꯤꯔꯣ? ꯆꯥꯎꯔꯛꯈꯤꯅꯤ, ꯆꯥꯎꯔꯛꯈꯤꯅꯤ, ꯅꯪ ꯈꯪꯗ꯭ꯔꯣ? ꯈꯪꯗ꯭ꯔꯣ ꯅꯪ? ꯍꯪꯉꯣꯏ ꯃꯌꯨꯡ ꯍꯥꯟꯕꯗ ꯅꯪ ꯅꯌꯨꯝꯁꯦ ꯍꯥꯟꯅ ꯊꯨꯝꯃꯤ, ꯏꯕꯨꯡꯉꯣ꯫ ꯊꯣꯛꯑ ꯆꯠꯂꯨ꯫ ꯍꯪꯉꯣꯏ ꯃꯌꯨꯡ ꯈꯛꯇꯪ ꯆꯤꯠꯄꯗꯅꯦ ꯅꯪ ꯅꯌꯨꯝꯁꯦ ꯍꯥꯟꯅ ꯊꯨꯝꯕ ꯌꯨꯝꯁꯦ꯫ ꯑꯣꯛꯇꯣꯕꯔ, ꯅꯕꯦꯝꯕꯔ ꯐꯥꯎ ꯁꯨꯃꯥꯏꯅ ꯑꯗꯨꯝ ꯂꯩꯗꯣꯔꯤꯅꯦ꯫ ꯑꯩ ꯁꯨꯡꯉꯝ ꯍꯦꯛ ꯉꯝꯖꯔꯣꯏ, ꯑꯩ ꯉꯝꯖꯗ꯭ꯔꯦ꯫ ꯅꯪ ꯅꯌꯨꯝꯁꯤꯒ ꯂꯥꯛꯄꯗ ꯏꯁꯤꯡ ꯀꯌꯥꯅꯣ ꯆꯥꯎꯅ ꯑꯩꯅ ꯈꯥꯡꯉꯛꯏꯁꯦ, ꯍꯥ? ꯑꯩꯅꯅꯦ ꯋꯥ ꯉꯥꯡꯉꯗꯤꯅꯦ, ꯃꯌꯥꯝ ꯉꯥꯡꯉꯛꯀꯅꯤ꯫ ꯋꯥꯗꯣ ꯉꯥꯡꯍꯜꯂꯛꯀꯅꯨ ꯃꯉꯣꯟꯗ꯫ ꯋꯥꯗꯣ ꯉꯥꯡꯅꯤꯡꯗꯦ꯫ ꯑꯗꯣ ꯅꯪ ꯀꯩ ꯁꯦꯡꯒꯦ ꯍꯥꯏꯔ ꯁꯦꯡꯉꯣ ꯍꯥꯏꯔ ꯅꯪ ꯌꯨꯝꯁꯦ? ꯁꯦꯡꯉꯣ꯫ ꯅꯪ ꯀꯩꯗꯧꯗꯣꯔꯤꯒꯦ? ꯁꯨꯡꯁꯦꯡ ꯍꯦꯛ ꯁꯦꯡꯉꯣ꯫ ꯁꯨꯡꯁꯦꯡ ꯍꯦꯛ ꯁꯦꯡꯉꯣ꯫ ꯀꯩꯗꯧꯗꯣꯏꯒꯦ ꯅꯪ ꯑꯩꯉꯣꯟꯗ? ꯁꯨꯡꯁꯦꯡ ꯍꯦꯛ ꯁꯦꯡꯉꯣ꯫ ꯇꯧꯕꯤꯔꯤ ꯈꯔꯁꯤꯕꯨ ꯅꯔꯥꯏꯕꯛ ꯐꯩ꯫ ꯅꯔꯥꯏꯕꯛꯇꯣ ꯐꯔꯤ ꯇꯧꯕꯤꯔꯤ ꯈꯔꯁꯤꯐꯥꯎꯗ꯫ ꯈꯪꯉꯕ? ꯇꯨꯀꯠꯆꯕꯅ ꯆꯥꯛꯀ ꯆꯥꯛꯈꯨꯝ ꯑꯃ ꯆꯥꯖꯅꯤꯡꯗꯦ, ꯂꯩꯔꯤꯕ ꯌꯨꯝꯕꯥꯟ ꯀꯩꯕꯥꯟꯁꯦ ꯈꯪꯕ꯭ꯔꯥ? ꯆꯥꯛꯀ ꯆꯥꯛꯈꯨꯝ ꯑꯃ ꯆꯥꯖꯅꯤꯡꯗꯦ, ꯎꯄꯥꯏ ꯂꯩꯇꯕꯒꯤꯅꯦ, ꯁꯤꯕ ꯉꯝꯗꯕꯒꯤ ꯍꯧꯖꯤꯛ ꯐꯥꯎ ꯍꯤꯡꯕꯒꯤ ꯋꯥꯔꯤꯅꯤ꯫ ꯌꯥꯝ ꯅꯨꯡꯉꯥꯏꯅ ꯅꯪ ꯆꯠꯂꯝꯃꯤꯁꯦ ꯃꯥꯏ ꯃꯦꯠꯂꯒꯦ꯫ ꯇꯧꯔꯦꯍꯦ! ꯊꯣꯛꯑꯒ ꯑꯥꯗ꯫ ꯃꯈꯣꯟ ꯍꯦꯟꯅ ꯕꯦꯕꯥꯔ ꯌꯥꯎꯗꯦ꯫ ꯂꯥꯎꯕꯅ ꯑꯃ ꯀꯜꯂꯤꯕ꯫ ꯕꯦꯕꯥꯔ ꯃꯆꯦꯠ ꯑꯝꯇ ꯌꯥꯎꯗꯦ꯫ ꯅꯋꯥ ꯅꯪ ꯅꯊꯧ ꯂꯩꯇ꯭ꯔꯥ ꯅꯪ ꯅꯋꯥ ꯇꯧꯔꯤꯁꯦ? ꯅꯄꯨꯔꯣꯏꯕꯗ ꯀꯔꯝꯕ ꯀꯩꯅꯣ ꯋꯥ ꯉꯥꯡꯉꯛꯏ ꯅꯪ ꯈꯪꯗ꯭ꯔꯥ? ꯅꯪ ꯀꯗꯥꯏꯗ ꯑꯃꯨꯛ ꯊꯥꯔꯕꯅꯦ ꯅꯪꯅꯦ? ꯕꯣ꯫ ꯃꯀꯨ ꯍꯥꯏꯒꯠꯂꯦ ꯅꯪ ꯇꯧꯔꯤꯗꯤ꯫ ꯅꯪ ꯀꯔꯤ, ꯑꯩꯅ ꯀꯩꯗꯧꯗꯅ ꯅꯪꯅ ꯀꯗꯥꯏ ꯊꯥꯗꯣꯏꯅꯣꯕ? ꯍꯥ? ꯑꯩꯅ ꯍꯥꯏꯕ ꯏꯟꯗ꯭ꯔꯤ ꯀꯩꯒꯤꯅꯣ? ꯅꯪꯅ ꯀꯩꯗꯧ ꯂꯩꯒꯦ? ꯅꯪ ꯀꯩꯗꯧ ꯂꯩꯒꯦ ꯅꯪ? ꯑꯩꯅ ꯊꯕꯛ ꯁꯨꯗ꯭ꯔꯕꯅꯤ꯫ ꯑꯩꯅ ꯁꯨꯗ꯭ꯔꯗꯤ ꯅꯣꯏ ꯀꯩ ꯀꯥꯏꯗ ꯆꯥꯗꯣꯔꯤꯒꯦ? ꯀꯥꯏꯗ ꯆꯥꯗꯣꯔꯤꯒꯦ ꯅꯣꯏ? ꯇꯥꯟꯗꯦ, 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 ꯃꯃꯤꯠ ꯃꯅꯥ ꯀꯩꯅꯣ ꯀꯔꯤ? ꯃꯥ ꯑꯩꯁꯨ ꯆꯠꯅ ꯁꯨꯝ ꯂꯩꯔꯦ, ꯑꯗꯨ ꯇꯧꯅ ꯂꯩꯔꯦ, ꯄꯩꯁꯥ ꯐꯥꯎ ꯇꯥꯟꯗ꯭ꯔꯦ, ꯀꯃꯥꯏꯅ ꯇꯧꯗꯣꯏꯅꯣ? ꯊꯥꯡꯒꯠꯇꯣꯏ ꯃꯔꯨꯞ ꯃꯌꯥꯝꯁꯦ ꯅꯃꯤꯠ ꯅꯅꯥ ꯂꯧꯍꯜꯂꯣ꯫ ꯁꯅꯥ ꯊꯝꯒꯅꯤ꯫ ꯆꯥꯛ ꯊꯣꯡꯉꯨ, ꯑꯩ ꯁꯦꯡꯗꯣꯛꯀꯦ꯫ ꯆꯥꯛꯁꯨ ꯊꯣꯡꯉꯨ, ꯐꯤꯁꯨ ꯁꯨ, ꯂꯣꯏ ꯇꯧ, ꯑꯩ ꯁꯦꯡꯗꯣꯛꯀꯦꯕ ꯍꯧꯖꯤꯛ꯫ ꯏꯃꯥ, ꯆꯥꯛ ꯊꯣꯡꯉꯗꯤ ꯅꯪ ꯁꯦꯡꯗꯣꯛꯄ ꯆꯞ ꯃꯥꯟꯅꯗ꯭ꯔꯣ? ꯐꯤ ꯎꯔꯨ ꯑꯅꯤ ꯇꯤꯡꯉꯤꯕꯅꯤ, ꯅꯨꯃꯤꯠꯀꯤ ꯐꯤ ꯎꯔꯨ ꯑꯅꯤꯅꯤ ꯊꯣꯛꯏꯁꯦ꯫ ꯆꯥꯛ ꯊꯣꯡꯉꯗꯤ ꯑꯌꯨꯛ ꯉꯟꯇꯥꯒꯤ ꯕ꯭ꯔꯦꯛꯐꯥꯁ ꯁꯦꯝꯅ ꯈꯣꯠꯇꯅ ꯑꯉꯥꯡꯁꯤꯡ ꯊꯥꯗꯣꯛ ꯈꯣꯠꯇꯣꯛꯑꯒ ꯁꯦꯡꯗꯣꯛ ꯈꯣꯠꯇꯣꯛꯑꯒ ꯐꯤꯔꯣꯜ ꯁꯨꯕꯒ ꯆꯥꯝꯕꯒ ꯇꯧꯔꯛꯄꯗ 12ꯒꯤ ꯆꯥꯛ ꯊꯣꯡꯕ ꯑꯗꯨꯝ ꯃꯇꯝ ꯌꯧꯔꯤ꯫ ꯑꯣ, ꯄꯦꯟꯕꯅꯦ꯫ ꯍꯜꯂꯣ꯫ ꯑꯣ, ꯃꯥ ꯀꯩꯅꯣ ꯁꯤꯠꯄ ꯁꯦꯡꯕ ꯇꯧꯔꯤ, ꯁꯒꯣꯜꯁꯦꯟꯒꯤ ꯑꯗꯨꯅꯅꯦ꯫ ꯉꯥꯛꯇꯪ ꯂꯩꯔ ꯇꯧꯍꯜꯂꯒꯦ꯫ ꯂꯩ, ꯂꯩ꯫ ꯎꯁꯣꯏ ꯂꯩꯔꯛꯇ꯭ꯔꯦ, ꯎꯁꯣꯏꯗꯣ ꯀꯩꯅꯣ ꯇꯧ, ꯇꯥꯡꯉꯦꯅ꯫ ꯂꯩꯅ ꯁꯤꯗꯁꯨ ꯌꯣꯜꯂꯤꯗ ꯃꯌꯥꯝ꯫ ꯐꯔꯦ, ꯐꯔꯦ꯫ ꯍꯣꯏ, ꯍꯣꯏ꯫ ꯅꯪꯅ ꯊꯕꯛ ꯃꯤꯅꯥꯏꯒꯤ ꯇꯥꯏꯞꯇ ꯑꯩꯁꯦ ꯃꯤꯅꯥꯏꯒꯤ ꯇꯥꯏꯞꯇꯅꯤ ꯅꯪ ꯈꯜꯂꯤꯁꯦ꯫ ꯃꯤꯅꯥꯏꯅꯤ ꯁꯤꯅꯤꯅꯦ꯫ ꯍꯥ, ꯏꯃꯥ ꯏꯄꯥꯅ ꯅꯉꯣꯟꯗ ꯃꯤꯅꯥꯏ ꯑꯣꯏꯔꯨꯕ ꯊꯥꯔꯛꯏꯔꯣ? ꯂꯥꯛꯏꯔꯣꯏ? ꯃꯤꯅꯥꯏ ꯑꯣꯏꯔꯨꯕ ꯂꯥꯛꯏꯔꯣꯏ? ꯌꯨꯝꯒꯤ ꯊꯕꯛ ꯇꯧꯕꯕꯨ ꯃꯤꯅꯥꯏ ꯍꯥꯏꯅ ꯍꯥꯏꯅꯕ꯭ꯔꯅꯦ? ꯑꯗꯣ ꯑꯩꯅ ꯉꯝꯕ ꯃꯇꯝꯗ ꯁꯦꯡꯒꯅꯤꯅꯗ꯫ ꯁꯦꯡꯉꯛꯀꯅꯤꯅ, ꯑꯩꯅ ꯁꯦꯡꯉꯗꯤ ꯀꯅꯥꯅ ꯁꯦꯡꯗꯣꯔꯤꯒꯦ? ꯅꯪꯅ ꯃꯤꯅꯦ ꯁꯦꯡꯕꯤꯗꯣꯔꯤꯕꯣ? ꯑꯩ ꯍꯧꯖꯤꯛ ꯍꯧꯖꯤꯛ ꯊꯕꯛ ꯁꯨꯗꯣꯏꯅꯦ, ꯍꯟꯗꯛ ꯈꯦꯇꯨꯁꯨ꯫ ꯕꯣꯔꯥ ꯈꯣꯡꯕꯥꯟꯗ ꯆꯠꯂꯒ ꯆꯣꯡꯊꯔ ꯁꯤꯗꯣꯛꯈꯤ ꯌꯦꯡꯉꯨ, ꯏꯁꯤꯡ ꯃꯊꯛꯇ ꯂꯩꯔꯤꯕꯅꯤ ꯈꯪꯉꯨ, ꯆꯣꯡꯊ ꯈꯣꯠꯂ ꯆꯠꯂꯒ꯫ ꯑꯦꯛꯇꯤꯡ ꯍꯥꯏ꯫ ꯑꯗꯨꯗ ꯏꯁꯤꯡ ꯌꯧꯕ ꯉꯝꯃꯣꯏ꯫ ꯊꯣꯜꯂꯤ ꯉꯥꯛꯇꯅꯤ꯫ ꯂꯨꯈꯥꯛ ꯑꯃꯨꯛ ꯄꯨꯊꯔ ꯃꯥꯏ ꯃꯉꯣꯟꯗ ꯑꯩꯅ ꯂꯩꯔꯤꯁꯦ ꯌꯥꯝ ꯅꯨꯡꯉꯥꯏꯅ ꯂꯩ ꯀꯥꯏ ꯈꯜꯂꯤꯖꯥꯠꯅꯤꯅꯦ꯫ ꯁꯤꯗ ꯀꯌꯥꯝ ꯅꯨꯡꯉꯥꯏ ꯂꯩꯗꯣꯔꯤꯒꯦ ꯅꯪ? ꯅꯨꯡꯉꯥꯏꯈ꯭ꯔꯦ, ꯅꯨꯡꯉꯥꯏꯈ꯭ꯔꯦ꯫ ꯄꯥꯊꯤ ꯀꯣꯝꯊꯤꯁꯤꯒ ꯅꯨꯡꯉꯥꯏꯖꯈ꯭ꯔꯦ꯫ ꯁꯤꯒꯨꯝꯕ ꯖꯨꯃꯥꯟ ꯀꯩꯀꯥ ꯁꯤꯒꯨꯝꯕ ꯀꯩꯅꯣꯁꯦ ꯑꯩꯈꯣꯏ ꯍꯤꯡꯖꯔꯛꯇꯦ꯫ ꯈꯪꯉꯦꯗꯅ? ꯍꯤꯡꯉꯛꯇꯕꯗꯣ ꯍꯧꯖꯤꯛ ꯍꯤꯡꯉꯦ꯫ ꯑꯗꯣ ꯑꯅꯧ ꯑꯅꯧꯕ ꯑꯦꯛꯁꯄꯤꯔꯤꯌꯦꯟꯁ ꯐꯪꯉꯤꯗꯣ ꯐꯠꯇ꯭ꯔꯣ? Life is life. अपने को क्या है? अपने को सिर्फ पानी निकालना है। ꯏꯀꯥꯏꯕ ꯈꯪꯗꯦ꯫ ꯑꯩ ꯅꯨꯄꯤꯁꯦ ꯃꯌꯨꯝꯗ ꯅꯨꯡꯉꯥꯏꯅ ꯍꯧꯔꯛꯄꯅꯦ, ꯅꯨꯡꯉꯥꯏꯅ ꯊꯝꯒꯦꯒꯤ ꯋꯥꯈꯜꯁꯨ ꯂꯩꯇꯦ꯫ ꯅꯪꯅ ꯈꯔ ꯍꯦ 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 ꯇꯧꯔ ꯅꯨꯄꯤ ꯍꯥꯏꯕ ꯅꯨꯄꯤꯁꯦ ꯑꯁꯨꯃꯥꯏꯅ ꯈꯔ ꯈꯪꯍꯟꯒꯗꯕ꯫ ꯌꯥꯝꯅꯅꯦ ꯅꯨꯡꯉꯥꯏꯅ ꯁꯨꯝ ꯂꯩꯔꯕꯅꯦ ꯀꯦꯊꯣꯛ ꯃꯧꯊꯣꯛꯄꯅꯦ, ꯈꯪꯉꯕ? ꯑꯩ ꯅꯨꯡꯉꯥꯏꯇꯕꯅꯦ, ꯃꯧꯊꯣꯛꯀꯗꯕꯅꯦ ꯑꯗꯨꯃꯥꯏꯒꯤ꯫ ꯅꯩꯌꯦ꯫ ꯊꯤ ꯐꯥꯏꯖꯤꯟꯒꯅꯤ ꯈꯪꯕ, ꯑꯩꯅ ꯑꯃꯨꯛ ꯊꯤ ꯐꯥꯏꯖꯤꯟ ꯊꯝꯒꯅꯤ ꯈꯪꯕ꯫ ꯅꯪ ꯐꯥꯏꯖꯤꯟꯕ꯫ ꯊꯝꯒꯅꯤ ꯈꯪꯕ ꯅꯪ꯫ ꯊꯕꯛ ꯁꯨꯒꯦ ꯂꯩꯇꯅ ꯀꯥꯇꯨ ꯀꯥꯇꯨ꯫ ꯆꯀꯠ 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 ꯆꯀꯠ꯫ ꯊꯧ ꯂꯩꯇꯕꯩ ꯇꯥꯏꯞꯇ꯫ ꯅꯪ ꯌꯨꯝꯗ ꯄꯥꯜꯂꯛꯄ ꯃꯇꯝꯗ ꯄꯥꯟꯖꯤ ꯆꯦꯟꯍꯧꯗ꯭ꯔꯕꯣ? ꯄꯥꯟꯖꯤ ꯆꯦꯟꯍꯧꯗ꯭ꯔꯕꯣ? ꯀꯔꯝꯕ ꯃꯐꯝꯗ ꯏꯁꯤꯡ ꯆꯥꯎꯕ ꯃꯐꯝ ꯂꯩ? ꯀꯔꯝꯕ ꯃꯐꯝꯗ ꯏꯁꯤꯡ ꯆꯥꯎꯔꯦꯅ ꯅꯪ ꯌꯨꯝꯗ ꯄꯥꯜꯂꯛꯄ ꯅꯪꯗꯤ ꯍꯥꯏꯔꯛ ꯌꯥꯗ꯭ꯔꯣ? ꯑꯩꯈꯣꯏ ꯈꯨꯟ ꯏꯁꯤꯡ ꯆꯥꯎꯔꯦ꯫ ꯅꯪꯗꯤ ꯍꯥꯏꯔꯛ ꯌꯥꯗ꯭ꯔꯣ? ꯏꯁꯤꯡ ꯆꯥꯎꯕꯗꯨꯗꯤ ꯑꯩꯈꯣꯏ ꯅꯨꯄꯤ ꯍꯥꯏꯔꯛ ꯌꯥꯗ꯭ꯔꯣ ꯅꯪ ꯃꯇꯝꯗꯨꯒ? ꯅꯪꯗꯤ ꯀꯩꯒꯤ ꯍꯥꯏꯔꯛꯇ꯭ꯔꯤꯅꯣ? ꯃꯇꯝꯗꯨꯒꯗꯤ ꯆꯥꯎꯔꯝꯗꯦꯅꯦ꯫ ꯃꯇꯝꯗꯨꯒꯤ ꯌꯨꯝꯗ ꯁꯣꯝꯗ ꯂꯩꯕꯗꯤ ꯆꯥꯎꯔꯝꯗꯦꯅꯦ꯫ ꯑꯩꯈꯣꯏ ꯌꯨꯝ ꯂꯣꯏ ꯀꯅꯥꯝꯇ ꯈꯨꯟꯁꯤꯒ ꯊꯨꯝꯕ ꯑꯩꯈꯣꯏ ꯌꯨꯝ ꯊꯨꯝꯃꯝꯗꯦꯅꯦ꯫ ꯍꯧꯖꯤꯛ ꯂꯧꯕꯨꯛꯇ ꯂꯩꯕ ꯊꯨꯝꯕꯩ ꯋꯥꯅꯤꯅꯦ꯫ ꯅꯪ ꯄꯥꯟꯖꯤꯗꯤ ꯅꯪ ꯚꯕꯤꯁ꯭ꯌꯠꯇꯣ ꯌꯦꯡꯍꯧ ꯌꯥꯗ꯭ꯔꯣ? ꯅꯪꯒꯤ ꯐ꯭ꯌꯨꯆꯔꯗꯣ ꯌꯦꯡꯍꯧ ꯌꯥꯗ꯭ꯔꯣ? ꯅꯪꯅ ꯐꯥꯅ ꯄꯨꯔꯛꯄꯅꯤꯅ ꯑꯩ ꯀꯔꯤ ꯐ꯭ꯌꯨꯆꯔ ꯌꯦꯡꯗꯣꯔꯤꯒꯦ? ꯅꯪꯅ ꯀꯅꯥꯅ ꯐꯥꯅ ꯄꯨꯔꯛꯄꯅꯤꯅ꯫ ꯅꯪꯅ ꯅꯈꯣꯡ ꯊꯣꯛꯆꯔꯛꯄ꯫ ꯑꯩꯅ ꯈꯣꯡ ꯊꯣꯛꯆꯔꯛꯄꯒꯤ ꯋꯥꯔꯤ ꯊꯣꯛꯂꯛꯑꯁꯨ ꯑꯩꯗꯤ ꯅꯉꯣꯟꯗ ꯆꯦ ꯂꯣꯏꯁꯅ ꯍꯥꯏꯕ ꯂꯥꯛꯏ ꯅꯠꯇ꯭ꯔꯣ? ꯅꯪꯅ ꯅꯠꯇ꯭ꯔꯣ ꯐꯥꯅ ꯄꯨꯔꯛꯏꯗꯣ ꯑꯩꯉꯣꯟꯗ? ꯐꯥꯅ ꯄꯨꯔꯛꯏ꯫ ꯋꯥꯔꯤ ꯁꯥꯟꯅꯁꯦꯅ ꯅꯪ ꯍꯥꯏꯔꯒ ꯄꯨꯔꯛꯏ ꯅꯠꯇ꯭ꯔꯣ ꯅꯪꯅ? ꯕꯗꯅꯥꯝꯒ ꯇꯧꯕꯤꯔꯤꯅꯦ ꯑꯩꯉꯣꯟꯗ ꯐꯥꯅ ꯄꯨꯔꯛꯑꯦ ꯀꯥꯏꯅ꯫ ꯃꯁꯛꯁꯤꯒ꯫ ꯅꯪ ꯀꯔꯤꯁꯃꯥ ꯀꯥꯄꯨꯔꯅꯦ ꯈꯜꯂꯨꯔꯕ ꯅꯪ? ꯑꯗꯨ ꯅꯪ ꯆꯥꯎꯊꯣꯛꯏꯗꯣ꯫ ꯐꯥꯅ ꯑꯩ ꯈꯟꯖꯗꯦ, ꯑꯩ ꯀꯔꯤꯁꯃꯥ ꯀꯥꯄꯨꯔꯅꯦ ꯍꯥꯏꯁꯨ ꯈꯟꯖꯗꯦ, ꯀꯔꯤꯝ ꯍꯦꯛ ꯈꯟꯖꯕ ꯂꯩꯖꯗꯦ꯫ ꯅꯪꯅ ꯅꯪꯗꯉꯩꯒꯤ ꯄꯨꯕꯤꯅ ꯂꯥꯛꯄꯤꯔꯒ ꯑꯩꯉꯣꯟꯗ ꯊꯕꯛ ꯁꯨꯔꯨꯒꯦ ꯂꯩꯇꯅ ꯁ꯭ꯋꯥꯏꯗ ꯋꯥꯊꯤ ꯋꯥꯔꯦꯝ꯫ ꯃꯤꯒꯤ ꯋꯥꯏ ꯇꯩꯔꯤꯉꯩ ꯆꯀꯠ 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 ꯅꯨꯃꯤꯠꯇꯅ ꯂꯣꯏꯔꯦꯁꯦ꯫ ꯃꯐꯝꯁꯦ ꯂꯣꯏꯔꯦ꯫ ꯀꯌꯥ ꯇꯩꯗꯣꯔꯤ ꯑꯩ? ꯁꯥꯎꯅꯤꯡꯉꯤꯕ, ꯁꯥꯎꯅꯤꯡꯉꯤꯕ꯫ ꯑꯂꯨ ꯑꯅꯥꯟꯕ ꯃꯐꯝꯁꯤꯒ ꯍꯟꯖꯤꯟ ꯍꯟꯖꯤꯟ ꯁꯨꯝ ꯇꯩꯊꯣꯛ ꯅꯥꯟꯊꯣꯛꯇꯅ ꯇꯧ ꯂꯩꯔꯦ꯫ ꯁꯣꯝꯗ ꯀꯣꯝꯊꯤ ꯅꯥꯟꯊꯤ, ꯀꯩꯅꯣ ꯑꯗꯨꯃꯥꯏꯅ ꯂꯩꯔꯤ ꯃꯐꯝꯗ ꯁꯦꯡꯗꯣꯛꯄꯤꯗ ꯍꯥꯏꯗꯗꯅ꯫ ꯑꯩ ꯀꯥꯡꯊꯟꯒꯁꯦ ꯂꯣꯏ ꯊꯨꯒꯥꯏꯗꯧꯔꯤꯕꯅꯦ ꯉꯥꯏꯍꯥꯛ ꯂꯩꯔꯒ꯫ ꯀꯩꯅꯣ ꯇꯧ꯫ ꯊꯨꯒꯥꯏꯔꯨꯅ, ꯑꯩ ꯊꯨꯒꯥꯏꯔꯨ ꯍꯥꯏꯔꯕꯅꯤ ꯅꯉꯣꯟꯗ, ꯊꯨꯒꯥꯏꯔꯨ ꯍꯥꯏꯅ꯫ ꯊꯨꯒꯥꯏꯔꯨ ꯍꯥꯏꯅ꯫ ꯏꯆꯦ ꯄꯣꯠ ꯈꯔ ꯄꯨꯖꯔꯛꯄꯁꯤꯁꯨ ꯂꯣꯏꯔꯕꯅꯤ꯫ ꯅꯪꯒꯤ ꯅꯌꯨꯝꯗꯨꯗ ꯂꯥꯛꯄꯗꯒꯤ ꯏꯆꯦ ꯄꯣꯠ ꯈꯔ ꯄꯨꯔꯛꯏꯁꯤꯁꯨꯅꯦ, ꯏꯃꯥ ꯏꯄꯥꯅꯅꯦ ꯋꯥꯅ ꯋꯥꯅ ꯏꯆꯦ ꯄꯣꯠ ꯈꯔ ꯄꯤꯖꯔꯛꯄꯁꯦ, ꯑꯁꯤꯁꯨꯅꯦ ꯄꯨꯡꯃꯥꯡ ꯃꯥꯡꯉꯕꯅꯤ, ꯈꯪꯉꯕ? ꯏꯁꯥꯗ ꯅꯠꯇꯦ ꯃꯥꯡꯉꯤꯁꯦ, ꯏꯄꯣꯠ ꯏꯆꯦꯁꯨ ꯂꯣꯏ ꯃꯥꯡꯉꯕꯅꯤ꯫ ꯀꯩ, ꯅꯪ ꯀꯔꯤ ꯃꯥꯡꯉꯤꯕ? ꯅꯪ ꯀꯔꯤ ꯃꯥꯡꯉꯤꯕ? ꯀꯔꯤ ꯃꯥꯡꯉꯒꯦ ꯅꯪ? ꯅꯪ ꯏꯁꯥ ꯃꯥꯡꯉꯦ ꯀꯥꯏ ꯍꯥꯏꯗꯣ? ꯍꯛꯆꯥꯡꯁꯦ ꯅꯣꯡꯃ ꯅꯣꯡꯃꯒꯤ ꯁꯣꯟꯊꯔꯛꯏꯁꯦ ꯍꯛꯆꯥꯡꯁꯦ ꯃꯥꯡꯉꯛꯏ ꯅꯠꯇ꯭ꯔꯣ? ꯏꯃꯥ, ꯅꯨꯡꯉꯥꯏꯅ ꯂꯩꯔꯗꯤ ꯁꯨꯃꯥꯏꯅ ꯁꯣꯟꯊꯔꯛꯀꯗ꯭ꯔꯣ? ꯆꯍꯤ ꯌꯥꯝꯈꯠꯂ ꯌꯥꯝꯈꯠꯂꯒ ꯀꯔꯝꯕ ꯃꯤ ꯀꯟꯈꯠꯂꯛꯀꯦ? ꯑꯩ ꯀꯌꯥꯝ ꯆꯍꯤ ꯆꯠꯂꯗꯅ? ꯑꯩ ꯀꯌꯥꯝ ꯆꯍꯤ ꯆꯠꯂꯒꯦ? ꯆꯠꯈꯠꯂꯛꯏꯃꯤꯗꯅ꯫ ꯁꯣꯟꯊꯔꯛꯇꯣꯏꯅꯦ, ꯅꯣꯡꯃ ꯅꯣꯡꯃꯒꯤ ꯁꯣꯟꯊꯔꯛꯇꯣꯏꯅꯦ꯫ ꯑꯩꯒꯨꯝꯕ ꯑꯩꯉꯣꯟꯗꯒꯤ ꯍꯦꯟꯅ ꯍꯦꯟꯅ ꯃꯇꯝ ꯑꯩ ꯃꯇꯝ ꯑꯃꯗ ꯏꯁꯤꯡ ꯇꯀꯠ ꯇꯀꯠ ꯇꯦꯛꯇꯅ ꯂꯩꯅꯔꯤ꯫ ꯑꯩ ꯃꯇꯝ ꯑꯃꯗ ꯏꯁꯤꯡ ꯇꯤꯟ ꯃꯔꯤ ꯃꯉꯥ ꯍꯣꯜꯂꯝꯃꯤꯅꯦ꯫ ꯍꯧꯖꯤꯛ ꯕꯥꯜꯇꯤꯟ ꯑꯃ ꯄꯨꯕ ꯉꯝꯃꯛꯇ꯭ꯔꯤꯁꯦ ꯑꯍꯟ ꯑꯣꯏꯁꯜꯂꯛꯄꯩ ꯅꯠꯇ꯭ꯔꯣ? ꯊꯣꯛꯄ ꯆꯠꯂꯨ꯫ ꯅꯪꯒ ꯋꯥ ꯉꯥꯡꯅꯅꯤꯡꯗꯦ ꯑꯩ꯫ ꯅꯪꯒ ꯋꯥ ꯁꯨꯡꯉꯥꯡ ꯉꯥꯡꯅꯅꯤꯡꯗꯦ꯫ ꯊꯣꯛꯄ ꯆꯠꯂꯨ꯫ ꯑꯩ ꯅꯁꯛꯀ ꯌꯦꯡꯅꯤꯡꯗꯦ꯫ ꯊꯣꯛꯄ ꯆꯠꯂꯨ꯫ ꯀꯩꯅꯣ ꯅꯪ ꯁꯛ ꯌꯦꯡꯕꯤꯌꯨ ꯍꯥꯏꯗꯦꯅꯦ꯫ ꯑꯩꯅ ꯉꯥꯡꯕꯁꯤ ꯇꯥꯎ ꯍꯥꯏꯅꯤ꯫ ꯑꯇꯣꯝꯕꯤ ꯑꯃ ꯊꯤꯔꯣ, ꯑꯇꯣꯝꯕꯤ ꯑꯃ ꯂꯩꯃꯤꯟꯅꯍꯧꯔꯣ꯫ ꯑꯩ ꯆꯠꯆꯔꯒꯦ, ꯄꯦꯟꯖꯔꯦ꯫ ꯀꯔꯤ? ꯄꯦꯟꯖꯔꯦ, ꯈꯥꯖꯔꯦ꯫ ꯅꯪꯒꯤ ꯅꯅꯥꯛꯇ ꯂꯩꯕ ꯈꯥꯖꯔꯦ, ꯆꯠꯂꯣ꯫ ꯑꯇꯣꯝꯕꯤ ꯊꯤꯔꯣ, ꯊꯤꯔꯣ ꯀꯥꯏꯅ꯫ ꯁꯣꯝꯗ ꯐꯤꯔꯣꯜ ꯈꯤꯇꯪ ꯅꯥꯟꯅ ꯆꯠꯄ ꯌꯥꯗꯦ꯫ ꯄꯥꯟꯅꯗꯒꯤ ꯀꯗꯥꯏ ꯆꯠꯂꯤꯅꯣ, ꯀꯩꯗꯧꯔꯤꯅꯣ, ꯐꯣꯟꯁꯦ ꯇꯧꯔꯛꯈꯤꯁꯤꯅ, ꯇꯧꯔꯛꯈꯤꯁꯤꯅ, ꯇꯧꯔꯛꯈꯤꯁꯤꯅ꯫ ꯑꯇꯣꯝꯕꯤ ꯊꯤꯔꯣ ꯀꯥꯏꯅ꯫ ꯅꯪ ꯑꯩꯅ ꯐꯣꯟ ꯇꯧꯔꯤꯗꯣ ꯅꯪ ꯅꯨꯡꯁꯤꯕꯒꯤ ꯅꯠꯇꯦ꯫ ꯅꯨꯡꯁꯤꯕꯒꯤ ꯑꯝꯇ ꯅꯠꯇꯦ꯫ ꯑꯦ, ꯑꯗꯨꯗꯤ ꯅꯪ ꯀꯩ ꯑꯇꯣꯝꯕꯤꯒ ꯋꯥꯔꯤ ꯂꯩꯔꯕ ꯍꯥꯏꯅ ꯊꯤꯒꯠꯂꯛꯏꯔꯣ? ꯏꯆꯥꯅꯨꯄꯤ ꯈꯜꯂꯒ ꯇꯧꯕꯤꯕꯩ ꯋꯥꯅꯤ꯫ ꯅꯪ ꯅꯨꯡꯁꯤꯕꯅꯤ ꯀꯥꯏꯅ ꯈꯟꯕꯤꯔꯨꯔꯅꯨ, ꯑꯗꯨꯒꯨꯝꯕ ꯀꯔꯤꯝ ꯍꯦꯛ ꯈꯟꯕꯤꯔꯨꯔꯅꯨ꯫ ꯑꯣ, ꯑꯗꯨ ꯍꯥꯏꯁꯤꯅ ꯅꯪ ꯅꯍꯥꯟꯒꯩ ꯇꯧꯔꯤꯁꯤ ꯇꯧꯁꯟꯅꯕ ꯑꯣꯏꯔꯕꯤꯅꯦ? ꯇꯧꯁꯟꯅꯔꯤ ꯉꯥꯛꯇꯅꯤ, ꯅꯪ ꯈꯪꯗ꯭ꯔꯣ? ꯑꯩꯅ ꯅꯉꯣꯟꯗ ꯇꯧꯔꯤꯕ ꯑꯩ ꯍꯤꯡꯕ ꯉꯝꯅꯕꯒꯤ ꯇꯧꯁꯟꯅꯔꯤ ꯉꯥꯛꯇꯅꯤ꯫ ꯏꯃꯥ, ꯑꯩ ꯂꯥꯛꯇ ꯃꯥꯡꯉꯦ, ꯑꯩ ꯂꯥꯛꯇ ꯃꯥꯡꯉꯦ꯫ ꯇꯧꯁꯟꯅꯔꯤ ꯉꯥꯛꯇꯅꯤ, ꯈꯪꯗ꯭ꯔꯣ? ꯏꯃꯥ, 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 ꯏꯃꯥ꯫ ꯃꯉꯣꯟꯗ ꯑꯩꯅ ꯆꯦꯡ ꯑꯇꯥꯡꯕꯒ ꯄꯤꯖꯅ ꯊꯥꯛꯏꯁꯤꯗꯤ ꯄꯨꯔꯥ ꯀꯩꯅꯣꯅꯤꯅꯦ꯫ ꯍꯣꯔꯦꯟꯗꯒꯤ ꯀꯩꯅꯣ, ꯁꯨꯄꯔ ꯐꯥꯏꯟ꯫ ꯅꯪꯅ ꯄꯤꯖꯕ, ꯄꯤꯖꯕ ꯍꯥꯏꯁꯦ ꯑꯩꯅꯗꯤ ꯄꯩꯁꯥ ꯇꯥꯟꯗ꯭ꯔꯣ? ꯍꯥ? ꯑꯩꯁꯨ ꯄꯨꯝꯅꯃꯛ ꯌꯨꯝꯒꯤ ꯊꯕꯛ ꯅꯨꯡꯕꯛ ꯅꯣꯝꯕ ꯈꯣꯠꯄ ꯂꯣꯏꯔꯒ ꯑꯩ ꯄꯩꯁꯥ ꯇꯥꯟꯗ꯭ꯔꯥ? ꯇꯥꯟꯕ, ꯇꯥꯟꯗ꯭ꯔꯥ? ꯑꯩꯁꯨ ꯈꯔꯗꯤ ꯇꯥꯜꯂꯤꯅꯦ꯫ ꯑꯩꯁꯨ ꯑꯉꯝꯕ ꯅꯪꯒꯤ ꯃꯇꯦꯡ ꯇꯧꯗ꯭ꯔꯥ? ꯌꯨꯇꯨꯕꯀ ꯂꯣꯏ ꯊꯤꯡꯖꯤꯟꯗꯣꯔꯕꯅꯤ, ꯌꯨꯇꯨꯕꯀ ꯇꯧꯔꯔꯣꯏ꯫ ꯌꯨꯇꯨꯕꯇꯒꯤꯁꯨ ꯈꯤꯇꯪ ꯈꯤꯇꯪ ꯏꯟꯀꯝꯗꯣ ꯂꯥꯛꯆꯔꯗꯤ ꯍꯥꯏꯅ ꯇꯧꯔꯤꯅꯤ꯫ ꯂꯣꯏ ꯊꯤꯡꯖꯤꯟꯗꯣꯏꯅꯤ ꯍꯧꯖꯤꯛ꯫ ꯂꯣꯏ ꯊꯤꯡꯖꯤꯟꯗꯣꯏꯅꯤ ꯍꯧꯖꯤꯛ꯫ ꯅꯨꯄꯥ ꯑꯃ ꯑꯣꯏ ꯇꯥꯟꯗꯣꯏ ꯐꯝꯅꯦ ꯆꯥꯔꯒ ꯂꯩꯔꯤꯁꯦ꯫ ꯀꯩꯗꯧꯖꯔꯨꯅꯦꯒꯦ? ꯅꯪ ꯀꯩꯗꯧꯗꯣꯔꯤꯒꯦ ꯑꯩꯉꯣꯟꯗ? ꯂꯨꯄꯥ ꯑꯃꯐꯥꯎ ꯇꯥꯜꯂꯣꯏ, ꯂꯨꯄꯥ ꯑꯃꯐꯥꯎ ꯇꯥꯜꯂꯣꯏ꯫ इन छोटे मोटे प्रोग्रामों से कितना कमा लेते? ꯈꯔ ꯆꯥ, ꯈꯔ ꯊꯛ, ꯈꯔ ꯀꯣꯏ, ꯃꯤꯒꯤ ꯃꯌꯨꯝꯗ ꯃꯤꯋꯥ ꯈꯔ ꯉꯥꯡꯅ, ꯑꯗꯨꯃꯥꯏꯅ ꯄꯨꯟꯁꯤꯗꯣ ꯍꯤꯡꯉꯒꯦ꯫ ꯏꯃꯨꯡꯗꯩ ꯃꯄꯥꯟ ꯊꯣꯛꯇꯅꯒꯤ, ꯃꯤꯋꯥ ꯃꯤꯄꯥ ꯉꯥꯡꯅꯗꯅꯒꯤ, ꯀꯗꯥꯏꯗ ꯀꯔꯤ ꯍꯥꯏꯅ ꯑꯗꯨꯝꯁꯦ ꯑꯩꯅ ꯍꯣꯠꯅꯔꯤꯁꯦ꯫ ꯍꯧꯖꯤꯛ ꯑꯗꯨꯒꯤ ꯑꯣꯄꯣꯖꯤꯠꯇ ꯇꯧꯔꯛꯑꯒꯦ꯫ ꯌꯦꯡꯉꯣ, ꯑꯗꯨꯒꯤ ꯀꯨꯝꯍꯩ ꯌꯦꯡꯉꯣ꯫ ꯅꯪ ꯉꯝꯒꯗ꯭ꯔꯣ? ꯅꯪ ꯉꯝꯒꯗ꯭ꯔꯣ ꯇꯧꯕ? ꯀꯔꯤ ꯃꯤꯑꯣꯏꯕꯅꯕꯨ ꯇꯧꯒꯦ ꯍꯥꯏꯅ ꯈꯜꯂ ꯉꯝꯗꯕ ꯀꯔꯤ ꯂꯩꯒꯦ? ꯉꯝꯗꯕ ꯀꯔꯤ ꯂꯩꯒꯦ? ꯑꯣ, ꯅꯪꯗꯨꯗꯤ ꯁꯨꯛꯀꯨꯝꯕꯁꯦ ꯅꯪꯗꯨ ꯋꯥꯈꯜꯗ ꯈꯜꯂ ꯂꯩꯔꯝꯃꯤꯅꯦ꯫ ꯑꯩ ꯏꯄꯥꯝꯗ ꯀꯔꯤꯒꯨꯝꯕ ꯑꯃ ꯍꯩꯔꯛꯇꯦ, ꯀꯔꯤꯒꯨꯝꯕ ꯑꯃ ꯁꯨꯔꯛꯇꯦ, ꯆꯠꯂꯛꯇꯦ, ꯁꯤꯗ ꯂꯥꯛꯑꯒ ꯄꯨꯝꯅꯃꯛ ꯉꯝꯅꯕ ꯍꯣꯠꯅꯔꯛꯄ꯫ ꯑꯗꯨ ꯅꯃꯥ ꯅꯄꯥꯅ ꯇꯥꯛꯄꯤꯔꯛꯇꯕꯗꯣ ꯑꯩꯈꯣꯏ ꯁꯤꯗ ꯂꯥꯛꯄꯗꯒꯤ ꯍꯩꯔꯤꯗꯣ ꯅꯪ ꯅꯔꯥꯏꯕꯛ ꯐꯔꯤꯅꯦ ꯅꯠꯇ꯭ꯔꯣ? ꯍꯥ? ꯅꯔꯥꯏꯕꯛ ꯐꯔꯤꯅꯦ ꯅꯠꯇ꯭ꯔꯣ? ꯐꯔꯤꯅꯤ, ꯐꯔꯤꯅꯤ꯫ ꯄꯥꯔꯇꯤ ꯀꯣꯝꯊꯤꯗ ꯂꯩꯕ ꯐꯪꯖꯔꯤꯁꯦ ꯏꯔꯥꯏꯕꯛ ꯐꯔꯤ, ꯊꯃꯥꯟ ꯁꯥꯔꯤꯅꯤ꯫ ꯄꯥꯔꯇꯤ ꯀꯣꯝꯊꯤꯗ ꯂꯩꯖꯕ ꯐꯪꯖꯔꯤꯁꯦ꯫ ꯄꯥꯔꯇꯤ ꯀꯣꯝꯊꯤꯗꯅꯦ ꯅꯪ ꯊꯃꯥꯟ ꯁꯥꯠꯂꯤꯗꯣ ꯏꯕꯦꯝꯃ꯫ ꯑꯐꯕ ꯃꯐꯝꯗ ꯅꯪ ꯇꯥꯎꯟꯗ ꯅꯪ ꯊꯝꯕꯥꯜ ꯁꯥꯠꯄ ꯎꯕ꯭ꯔꯥ? ꯊꯝꯕꯥꯜ ꯑꯗꯣ ꯄꯥꯔꯇꯤ ꯀꯣꯝꯊꯤꯗ ꯁꯥꯠꯂꯤꯅꯤ ꯈꯪꯕ꯭ꯔꯥ? ꯅꯪꯒ ꯉꯥꯡꯅꯕ ꯉꯝꯖꯔꯣꯏ꯫ ꯅꯪꯒꯤ ꯅꯆꯤꯟꯗꯣ ꯃꯤꯅ ꯉꯥꯡꯅꯕ ꯉꯝꯕ ꯃꯤꯁꯨ ꯅꯠꯇꯦ꯫ ꯅꯪꯒꯤ ꯅꯆꯤꯟꯗꯣ꯫ ꯊꯝꯕꯥꯜ ꯁꯥꯠꯄ ꯍꯥꯏꯗꯣ ꯄꯥꯔꯇꯤ ꯀꯣꯝꯊꯤꯗꯅꯦ ꯁꯥꯠꯇꯣꯏꯕ꯫ ꯂꯨꯅ ꯂꯥꯟꯕ ꯃꯐꯝꯗ ꯊꯝꯕꯥꯜ ꯁꯥꯠꯇꯕꯅꯤ꯫ ꯅꯨꯡꯉꯥꯏꯌꯦ, ꯅꯨꯡꯉꯥꯏꯌꯦ꯫ ꯅꯪꯅ ꯌꯨꯝꯁꯤꯒ ꯂꯩꯕꯁꯦ ꯅꯨꯡꯉꯥꯏꯕꯅ ꯏꯕꯨꯡꯉꯣ꯫ ꯅꯨꯡꯉꯥꯏꯕꯅ꯫ ꯍꯥꯏꯅ ꯀꯥꯟꯅꯗꯦ ꯅꯪꯒꯤ ꯅꯀꯥꯗ ꯑꯩ ꯂꯩꯖꯔꯤꯁꯦ꯫ ꯅꯔꯥꯏꯕꯛ ꯐꯩꯅꯦ ꯀꯩꯅꯣꯅꯦ, ꯑꯅꯧ ꯑꯅꯧꯕ ꯑꯦꯛꯁꯄꯤꯔꯤꯌꯦꯟꯁ ꯃꯌꯥꯝ ꯑꯃ ꯐꯪꯉꯤꯗꯣ꯫ ꯄꯦꯟꯖꯔꯦ, ꯄꯦꯟꯖꯔꯦ꯫ ꯍꯨ ꯈꯥꯖꯔꯦ꯫ ꯍꯨ ꯈꯥꯔꯦ꯫ ꯍꯨ ꯈꯥꯔꯦ꯫ ꯕ꯭ꯔꯤꯟꯗꯥꯕꯣꯟꯗ ꯆꯠꯅꯤꯡꯉꯕꯅꯤ, ꯕ꯭ꯔꯤꯟꯗꯥꯕꯣꯟꯗ, ꯕ꯭ꯔꯤꯟꯗꯥꯕꯣꯟꯗ ꯑꯃꯨꯛ, ꯕ꯭ꯔꯤꯟꯗꯥꯕꯣꯟꯒꯤ ꯑꯦꯛꯁꯄꯤꯔꯤꯌꯦꯟꯁꯇꯨ ꯑꯃꯨꯛꯇꯪ꯫ ꯕ꯭ꯔꯤꯟꯗꯥꯕꯣꯟꯅ ꯉꯛꯁꯝ ꯌꯧꯅ ꯊꯨꯝꯃꯦ꯫ ꯕ꯭ꯔꯤꯟꯗꯥꯕꯣꯟꯒꯤ ꯑꯦꯛꯁꯄꯤꯔꯤꯌꯦꯟꯁꯇꯨ ꯑꯃꯨꯛꯇꯪ ꯇꯧꯔꯨꯔꯁꯤꯔ ꯈꯪꯗꯦ꯫ ꯕ꯭ꯔꯤꯟꯗꯥꯕꯣꯟꯅ ꯉꯛꯁꯝ ꯌꯧꯅ ꯊꯨꯝꯃꯦ꯫ ꯑꯗꯨꯒ ꯂꯩꯕꯅ ꯐꯅꯤ꯫ ꯀ꯭ꯔꯤꯁꯅꯒꯤ ꯈꯨꯌꯥꯗꯅꯦ, ꯉꯛꯁꯝ ꯌꯧꯅ ꯊꯨꯝꯃꯒꯅꯦ, ꯏꯔꯣꯏ ꯂꯩꯔꯨꯕꯅ ꯐꯩ꯫ ꯑꯩꯁꯨ ꯀ꯭ꯔꯤꯁꯅ ꯃꯈꯜ ꯑꯃꯅꯤꯅꯦ, ꯑꯩꯒꯤ ꯈꯨꯌꯥꯗ ꯂꯩꯔꯤꯁꯦ ꯅꯨꯡꯉꯥꯏꯇ꯭ꯔꯣ? ꯅꯪꯒꯨꯝꯕ ꯀ꯭ꯔꯤꯁꯅꯗꯤ ꯄꯥꯝꯖꯗ꯭ꯔꯦ꯫ ꯄꯥꯝꯖꯗ꯭ꯔꯦ ꯅꯪꯒꯨꯝꯕ ꯀ꯭ꯔꯤꯁꯅꯗꯤ꯫ ꯁꯦꯡꯉꯨ, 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 ꯁꯦꯡꯉꯨ ꯍꯥꯏ ꯍꯦꯛꯇ ꯀꯩꯅꯣ ꯇꯧꯕ ꯇꯥꯕꯒꯤ ꯇꯥꯏꯞꯇ꯫ ꯑꯩꯕꯨ ꯔꯣꯕꯣꯠꯀꯤ ꯇꯥꯏꯞꯇ ꯀꯔꯝꯕꯕꯨ ꯀꯔꯝꯕ ꯊꯕꯛ ꯁꯨꯗꯣꯏꯕ, ꯀꯔꯝꯕꯕꯨ ꯀꯔꯝꯕ ꯇꯧꯗꯣꯏꯕ꯫ ꯇꯨꯝ ꯍꯧꯒꯠꯂꯛꯄꯗꯒꯤ ꯈꯔꯁꯨ ꯉꯟꯅ ꯍꯧꯒꯠꯄꯅꯤ꯫ ꯁꯤꯠꯇꯅ ꯁꯦꯡꯗꯅ ꯑꯉꯥꯡ ꯑꯃ ꯁꯅꯥ ꯑꯃꯨꯛ ꯊꯤꯟꯗꯣꯛꯀꯅꯤ, ꯂꯝꯕꯤ ꯐꯠꯇꯕ ꯃꯔꯛꯁꯤꯗ, ꯑꯄꯤꯛꯄ ꯃꯔꯛꯁꯤꯗ ꯄꯨꯅ ꯑꯃꯨꯛ ꯆꯠꯀꯅꯤ, ꯈꯅꯥꯝꯒꯅꯤ, ꯑꯃꯨꯛ ꯍꯜꯂꯛꯀꯅꯤ, ꯁꯨꯒꯅꯤ, ꯆꯥꯝꯒꯅꯤ, ꯁꯤꯠꯀꯅꯤ, ꯁꯦꯡꯒꯅꯤ꯫ ꯑꯩ ꯀꯔꯤꯝ ꯁꯨꯗꯕꯩ ꯇꯥꯏꯞꯇ ꯑꯗꯨ ꯇꯧ, ꯑꯗꯥ ꯇꯧ꯫ ꯅꯪꯅ ꯑꯣꯔꯗꯔ ꯇꯧꯔ ꯆꯠꯀꯗ꯭ꯔꯣ ꯑꯩꯅ? ꯅꯪꯅ ꯑꯣꯔꯗꯔ ꯇꯧꯔ ꯆꯠꯀꯗ꯭ꯔꯣ? ꯑꯩꯅ ꯍꯤꯡꯉꯤꯕ ꯂꯥꯏꯐ ꯁ꯭ꯇꯥꯏꯜꯁꯦ ꯀꯔꯝꯕ ꯃꯤꯒꯤ, ꯅꯪꯒꯤ ꯅꯃꯥꯟꯅꯕꯁꯤꯡꯒꯤ ꯃꯇꯨ ꯃꯆꯥ ꯀꯅꯥ ꯁꯨꯃꯥꯏꯅ ꯍꯤꯡꯒꯦ ꯌꯦꯡꯉꯨꯗ ꯆꯠꯂꯨ꯫ ꯊꯤꯔꯨꯗ ꯆꯠꯂꯨꯀꯣ꯫ ꯐꯪꯕ꯭ꯔꯥ ꯌꯦꯡꯉꯨ꯫ ꯉꯔꯥꯡꯗꯤ ꯊꯤꯔꯛꯏ ꯃꯌꯥꯝ, ꯃꯌꯥꯝ ꯐꯪꯉꯤ꯫ ꯊꯤꯔꯨ ꯆꯠꯂꯣ, ꯂꯩꯕ꯭ꯔꯥ ꯌꯦꯡꯉꯨ꯫ ꯁꯪꯁꯥꯔꯁꯤꯗꯅꯦ, ꯑꯩꯅ ꯍꯤꯡꯉꯤꯕ ꯄꯨꯟꯁꯤ ꯃꯍꯤꯡ ꯁꯨꯃꯥꯏꯅꯅꯦ, ꯀꯅꯥ ꯍꯤꯡꯒꯦ ꯌꯦꯡꯉꯨ ꯆꯠꯂꯣ꯫ ꯊꯤꯔꯨ ꯆꯠꯂꯣ, ꯑꯃꯈꯛꯄꯨ ꯐꯪꯉꯗꯤꯅꯦ, ꯑꯩ ꯁꯤꯗꯣꯛꯄꯤꯒꯦ꯫ ꯑꯃꯈꯛꯄꯨ ꯐꯪꯉꯗꯤ ꯁꯤꯗꯣꯛꯄꯤꯒꯦ ꯍꯥꯏꯁꯤꯅꯤ꯫ ꯑꯃꯈꯛꯇ ꯅꯠꯇꯦ, 70ꯃꯨꯛ ꯂꯩ꯫ ꯉꯥꯏꯍꯥꯛꯇꯪ ꯄꯥꯎꯁ ꯇꯧꯒꯦ, ꯉꯥꯏꯍꯥꯛꯇꯪ ꯄꯥꯎꯁ ꯇꯧꯒꯦ ꯃꯌꯥꯝ꯫ ꯏꯁꯤꯡ ꯂꯥꯛꯑꯦ, ꯏꯁꯤꯡ ꯂꯥꯛꯑꯦ, ꯏꯁꯤꯡ ꯌꯥꯅꯕ ꯇꯧꯔ ꯂꯥꯛꯑꯣ꯫ ꯀꯞꯁꯤꯜꯂ ꯂꯩꯅꯨꯀꯣ꯫ ꯏꯁꯤꯡ ꯂꯥꯛꯑꯦ, ꯏꯁꯤꯡ ꯃꯑꯣꯡ ꯇꯥꯅ ꯂꯣꯏꯔꯕ ꯃꯄꯥꯟꯗ꯫ ꯅꯪ ꯌꯥꯕꯗꯤ ꯉꯝꯗ꯭ꯔꯥ? ꯏꯁꯤꯡ ꯌꯥꯎꯁꯨ ꯆꯠꯂꯨꯔꯦ, ꯏꯁꯤꯡ ꯌꯥꯎꯁꯨ ꯆꯠꯂꯨꯔꯦ꯫ ꯅꯪ ꯉꯝꯗ꯭ꯔꯦ, ꯅꯪ ꯌꯥꯕ ꯉꯝꯗ꯭ꯔꯦ ꯅꯪ꯫ ꯍꯧꯖꯤꯛꯄꯨ ꯄ꯭ꯔꯦꯡ ꯇꯧꯕ ꯃꯇꯝꯂꯣ? ꯄ꯭ꯔꯦꯡ ꯇꯧꯕ ꯃꯇꯝꯂꯣ ꯍꯧꯖꯤꯛꯄꯨ? ꯀꯅꯥ, ꯀꯔꯤ? ꯁꯤ ꯈꯪꯕ꯭ꯔꯥ ꯁꯦ ꯅꯪ? ꯑꯁꯤ ꯈꯪꯕ꯭ꯔꯥ? ꯁꯤ ꯈꯪꯕ꯭ꯔꯥ? देखा आपने लापरवाही का नतीजा है। ꯍꯧꯖꯤꯛ ꯄ꯭ꯔꯦꯡ ꯇꯧꯕ ꯃꯇꯝ ꯆꯨꯞꯆꯥ ꯊꯕꯛ ꯀꯟꯕꯁꯤꯒ ꯀꯥꯇꯨ ꯀꯥꯇꯨ ꯇꯧꯔꯒ ꯂꯩꯔꯤꯅꯤ ꯃꯥ꯫ ꯄ꯭ꯔꯦꯡ ꯇꯧꯕ, ꯄ꯭ꯔꯦꯡ ꯑꯕꯨ ꯀꯩꯅꯣ? ꯏꯁꯤꯡ ꯇꯥ ꯂꯣꯏꯈ꯭ꯔꯦ ꯃꯄꯥꯟꯗ, ꯂꯧꯕꯨꯛ ꯏꯁꯤꯡ ꯄꯨꯔꯥ ꯇꯥ ꯂꯣꯏꯈ꯭ꯔꯕꯅꯤ꯫ ꯐꯔꯦꯗꯅ ꯀꯩꯗꯧ? ꯅꯪ ꯉꯁꯥꯏꯗꯒꯤ ꯏꯁꯧ ꯇꯧꯔꯤꯗꯣ, ꯏꯁꯤꯡꯅ ꯂꯣꯏꯔꯦ, ꯏꯁꯤꯡꯅ ꯂꯣꯏꯔꯦ, ꯊꯨꯝꯃꯦ ꯆꯥꯎꯔꯦ, ꯁꯨꯝ ꯊꯨꯝꯃꯦ ꯆꯥꯎꯔꯦ꯫ ꯆꯥ ꯊꯣꯛꯄ ꯆꯠꯂꯨꯖꯅꯤꯡꯗꯦ꯫ ꯃꯤ ꯊꯕꯛ ꯁꯨꯛ ꯌꯥꯝ ꯀꯜꯂꯤꯉꯩꯗ ꯀꯥꯇꯨ ꯀꯥꯔꯟ ꯉꯥꯡꯗꯅ꯫ ꯐꯔꯦ, ꯂꯣꯏꯁꯤꯜꯂꯒꯦ ꯑꯗꯨꯗꯤ꯫ ꯏꯁꯤꯡ ꯌꯥꯔꯨꯈꯤꯒꯦ ꯃꯌꯥꯝ꯫ ꯃꯁꯤ ꯅꯨꯄꯤꯁꯦ ꯉꯥꯡꯅꯕ ꯑꯣꯏꯕ ꯌꯥꯕ ꯅꯠꯇꯦ꯫ ꯍꯣꯏꯅꯦ꯫ ꯃꯥꯅ ꯍꯧꯔꯛꯑꯒ ꯑꯩꯉꯣꯟꯗ꯫ ꯀꯔꯤ ꯍꯧꯔꯒꯦ? ꯅꯪꯉꯣꯟꯗ ꯑꯩꯅ ꯀꯔꯤ ꯍꯧꯔꯒꯦ? ꯅꯪ ꯀꯔꯤ ꯍꯧꯔꯒꯦ? ꯄꯀꯥꯁꯤꯗ ꯆꯣ, ꯆꯣ, ꯁꯦꯡꯉꯨ ꯆꯣ, ꯁꯦꯡꯉꯨ ꯆꯣ, ꯆꯣ, ꯁꯦꯡꯉꯨ ꯆꯣ, ꯆꯣ, ꯏꯃꯨꯡ ꯁꯦꯡꯉꯨ ꯆꯣ, ꯆꯣ꯫ ꯑꯩꯈꯣꯏꯗꯤ ꯉꯝꯖꯗ꯭ꯔꯦ, ꯉꯝꯖꯗ꯭ꯔꯦ, ꯑꯩꯈꯣꯏꯗꯤ ꯁꯨꯡꯉꯝ ꯉꯝꯖꯗ꯭ꯔꯦ꯫ ꯕꯥꯏ ꯕꯥꯏ ꯃꯌꯥꯝ, ꯕꯥꯏ ꯕꯥꯏ꯫ ꯆꯣ, ꯅꯪ ꯁꯦꯡꯉꯨ ꯆꯣ꯫ ꯏꯁꯤꯡ ꯌꯥꯔꯨꯈꯤꯒꯦ꯫